ꯂꯥꯏꯔꯤꯛ ꯇꯝꯖꯒꯦ, ꯑꯩꯈꯣꯏꯒꯤ ꯑꯋꯥꯠꯄ ꯑꯣꯖꯥ ꯊꯥꯕꯤꯔꯛꯎ ꯍꯥꯏꯖꯕꯅꯤ꯫ ꯑꯗꯨꯗ ꯉꯁꯤ ꯐꯥꯎꯕꯗ ꯆꯍꯤꯃꯨꯛ ꯑꯁꯤ, ꯉꯁꯤ ꯐꯥꯎꯕꯗ ꯏꯝꯐꯥꯜ ꯀꯣꯂꯦꯖꯀꯤ ꯋꯥꯠꯂꯤꯕ ꯑꯣꯖꯥꯁꯤ ꯊꯥꯕꯤꯔꯛꯇꯕꯒꯤ ꯃꯔꯝꯁꯨ ꯉꯁꯤꯒꯤ ꯃꯔꯤ ꯂꯩꯅꯕꯁꯤꯡꯅ ꯈꯪꯍꯟꯕꯤꯔꯛꯎ꯫ ꯑꯩꯈꯣꯏꯗ ꯀꯔꯤ ꯑꯋꯥꯠꯄ ꯂꯩꯕꯒꯤꯅꯣ, ꯀꯔꯤ ꯅꯨꯡꯉꯥꯏꯇꯕ ꯂꯩꯕꯒꯤꯅꯣ? ꯏꯝꯐꯥꯜ ꯀꯣꯂꯦꯖꯀꯤ ꯃꯍꯩꯔꯣꯏ ꯑꯃ ꯑꯣꯏꯅ ꯍꯥꯏꯖꯅꯤꯡꯉꯤꯕꯗꯤ, ꯏꯗꯨꯀꯦꯁꯟ ꯑꯃꯁꯨꯡ ꯐꯤꯂꯣꯁꯣꯐꯤ ꯗꯤꯄꯥꯔꯠꯃꯦꯟꯒꯤ ꯑꯣꯖꯥ ꯋꯥꯠꯂꯤꯕꯁꯤꯡ ꯑꯁꯤ ꯌꯥꯝꯅ ꯑꯊꯨꯕ ꯃꯇꯝꯗ ꯃꯔꯤ ꯂꯩꯅꯕꯁꯤꯡꯅ ꯊꯥꯕꯤꯔꯛꯎ꯫ ꯃꯍꯩꯔꯣꯏꯁꯤꯡꯒꯤ ꯈꯜꯂꯒ ꯑꯊꯨꯕ ꯃꯇꯝꯗ ꯏꯝꯐꯥꯜ ꯀꯣꯂꯦꯖꯀꯤ ꯋꯥꯠꯂꯤꯕ ꯑꯣꯖꯥꯁꯤꯡ ꯑꯁꯤ ꯊꯥꯕꯤꯔꯛꯇꯕ ꯇꯥꯔꯒꯗꯤ ꯏꯝꯐꯥꯜ ꯀꯣꯂꯦꯖꯀꯤ ꯃꯍꯩꯔꯣꯏꯁꯤꯡꯅ ꯑꯀꯟꯕ ꯈꯣꯡꯖꯪ ꯆꯪꯁꯤꯜꯂꯛꯅꯕ ꯁꯦꯝ ꯁꯥ ꯏꯝꯐꯥꯜ ꯀꯣꯂꯦꯖꯀꯤ ꯑꯦꯖꯨꯀꯦꯁꯟ ꯗꯤꯄꯥꯔꯠꯃꯦꯟꯠꯀꯤ ꯑꯣꯖꯥ ꯋꯥꯠꯂꯤꯕ ꯑꯁꯤ ꯑꯊꯨꯕꯗ ꯊꯥꯕꯤꯔꯛꯇ꯭ꯔꯕꯗꯤ ꯏꯝꯐꯥꯜ ꯀꯣꯂꯦꯖꯀꯤ ꯃꯍꯩꯔꯣꯏꯁꯤꯡꯅ ꯑꯀꯟꯕ ꯈꯣꯡꯖꯪ ꯆꯪꯁꯤꯜꯂꯒꯅꯤ ꯍꯥꯏꯅ ꯀꯣꯂꯦꯖ ꯑꯁꯤꯒꯤ ꯃꯍꯩꯔꯣꯏ ꯄꯨꯈ꯭ꯔꯝꯕꯝ ꯔꯅꯔꯖꯤꯠꯅ ꯐꯣꯡꯗꯣꯔꯛꯂꯤ꯫ ꯉꯁꯤ ꯏꯝꯐꯥꯜ ꯀꯣꯂꯦꯖꯇ ꯀꯣꯂꯦꯖ ꯑꯁꯤꯒꯤ ꯃꯍꯩꯔꯣꯏꯁꯤꯡꯅ ꯄꯥꯡꯊꯣꯛꯈꯤꯕ ꯄꯥꯎꯒꯤ ꯃꯤꯐꯝ ꯑꯃꯗ ꯄꯨꯈ꯭ꯔꯝꯕꯝ ꯔꯅꯔꯖꯤꯠꯅ ꯃꯈꯥ ꯇꯥꯔꯗꯨꯅ ꯀꯣꯂꯦꯖ ꯑꯁꯤꯒꯤ ꯑꯦꯖꯨꯀꯦꯁꯟ ꯗꯤꯄꯥꯔꯠꯃꯦꯟꯠꯀꯤ ꯑꯣꯖꯥ ꯑꯅꯤ ꯋꯥꯠꯂꯤ ꯍꯥꯏꯅ ꯍꯟꯖꯤꯟ ꯍꯟꯖꯤꯟ ꯃꯔꯤ ꯂꯩꯅꯕꯁꯤꯡꯗ ꯀꯨꯝꯖꯥ 2023ꯒꯤ ꯁꯦꯞꯇꯦꯝꯕꯔ ꯊꯥꯗꯒꯤ ꯍꯥꯏꯖꯗꯨꯅ ꯂꯥꯛꯂꯤ꯫ ꯑꯗꯨꯕꯨ ꯉꯁꯤ ꯐꯥꯎꯕ ꯑꯋꯥꯠꯄ ꯑꯣꯖꯥ ꯑꯗꯨ ꯊꯥꯕꯤꯔꯛꯇꯕꯗꯒꯤ ꯃꯍꯩꯔꯣꯏꯁꯤꯡꯅ ꯊꯦꯡꯅꯔꯤꯕ ꯑꯋꯥꯕꯁꯤꯡ ꯈꯪꯁꯤꯟ ꯎꯁꯤꯟꯅꯗꯅ ꯂꯩꯊꯣꯛꯂꯤꯕ ꯑꯁꯤ ꯏꯝꯐꯥꯜ ꯀꯣꯂꯦꯖꯀꯤ ꯃꯍꯩꯔꯣꯏꯁꯤꯡꯅ ꯌꯥꯅꯤꯡꯗꯦ꯫ ꯗꯤꯔꯦꯛꯇꯔ ꯑꯣꯐ ꯑꯦꯖꯨꯀꯦꯁꯟ ꯑꯦꯁꯅ ꯑꯣꯔꯗꯔ ꯑꯃ ꯊꯣꯛꯇꯨꯅ ꯑꯣꯖꯥ ꯑꯅꯤ ꯊꯥꯔꯛꯅꯕ ꯇꯧꯈ꯭ꯔꯕꯁꯨ ꯉꯁꯤ ꯐꯥꯎꯕꯗ ꯀꯣꯂꯦꯖ ꯑꯁꯤꯗ ꯖꯣꯏꯟ ꯇꯧꯔꯛꯄ ꯂꯩꯇ꯭ꯔꯤ꯫ ꯍꯤꯔꯝ ꯑꯁꯤꯒꯤ ꯃꯇꯥꯡꯗ Education Commissioner, Education Minister, Education Director ꯑꯃꯗꯤ ꯖꯣꯏꯟꯠ ꯁꯦꯀ꯭ꯔꯦꯇꯔꯤ ꯑꯃꯗꯤ ꯃꯔꯤ ꯂꯩꯅꯕꯁꯤꯡꯗ ꯑꯏꯕ ꯆꯦꯔꯣꯜ ꯑꯃ ꯆꯍꯤ ꯑꯁꯤꯒꯤ ꯃꯥꯔꯆꯀꯤ 21ꯗ ꯄꯤꯁꯤꯟꯈꯤ꯫ ꯑꯗꯨꯕꯨ ꯊꯥ 4 ꯃꯄꯨꯡ ꯐꯥꯔꯕ ꯐꯥꯎꯕ ꯃꯍꯩꯔꯣꯏꯁꯤꯡꯒꯤ ꯄꯨꯟꯁꯤ ꯃꯥꯡꯂꯁꯅꯨ ꯃꯇꯥꯒꯨꯝ ꯇꯨꯃꯤꯟꯅ ꯂꯩꯁꯤꯜꯂꯤꯕ ꯑꯁꯤꯒꯤ ꯆꯞ ꯆꯥꯕ ꯃꯔꯝ ꯂꯩꯕꯥꯛ ꯃꯤꯌꯥꯝꯗ ꯈꯪꯍꯟꯒꯗꯧꯕꯅꯤ꯫ ꯅꯣꯡꯃꯗ ꯑꯣꯖꯥ ꯑꯃꯅ ꯀ꯭ꯂꯥꯁ ꯃꯉꯥ ꯂꯧꯒꯗꯕ ꯑꯗꯨ ꯅꯣꯡꯃꯗ ꯀ꯭ꯂꯥꯁ 10 ꯂꯧꯔꯒ ꯂꯩꯔꯦ꯫ ꯋꯥꯠꯇꯨꯅ ꯂꯩꯔꯤꯕ ꯑꯣꯖꯥ ꯑꯅꯤ ꯑꯁꯤꯅ ꯂꯧꯒꯗꯕ ꯀ꯭ꯂꯥꯁꯁꯤꯡ ꯍꯧꯖꯤꯛ ꯀꯣꯂꯦꯖ ꯑꯁꯤꯒꯤ ꯑꯦꯖꯨꯀꯦꯁꯟ ꯑꯃꯁꯨꯡ ꯐꯤꯂꯣꯁꯣꯐꯤ ꯗꯤꯄꯥꯔꯠꯃꯦꯟꯠꯀꯤ ꯑꯣꯖꯥꯁꯤꯡꯅ ꯃꯍꯩꯔꯣꯏꯒꯤ ꯈꯜꯂꯒ ꯍꯣꯠꯅꯔꯤ ꯍꯥꯏꯅ ꯃꯈꯥ ꯇꯥꯈꯤ꯫ ꯂꯥꯏꯔꯤꯛ ꯐꯖꯅ ꯇꯝꯖꯒꯦ, ꯋꯥꯠꯂꯤꯕ ꯑꯣꯖꯥꯁꯤꯡ ꯃꯦꯟꯈꯠꯄꯤꯌꯨ, ꯃꯍꯩꯔꯣꯏꯁꯤꯡꯁꯨ ꯃꯍꯩꯔꯣꯏ ꯑꯃ ꯑꯣꯏꯅ ꯑꯗꯨꯝ ꯂꯩꯖꯒꯦ ꯍꯥꯏꯕꯅꯆꯤꯡꯕ ꯄꯦꯟꯗꯕꯒꯤ ꯈꯣꯜꯂꯥꯎ ꯂꯥꯎꯕ ꯐꯥꯎꯕ ꯐꯥꯕ ꯄꯨꯟꯕꯒꯤ ꯃꯑꯣꯡ ꯊꯥꯗꯣꯛꯄꯤꯌꯨ꯫ ꯃꯍꯩꯔꯣꯏ ꯐꯥꯕ ꯑꯃꯁꯨꯡ ꯄꯨꯟꯕꯅ ꯃꯍꯩꯔꯣꯏꯁꯤꯡꯒꯤ ꯄꯦꯟꯗꯕ ꯈꯣꯜꯂꯥꯎ ꯅꯝꯊꯕ ꯂꯩꯔꯣꯏ꯫ ꯃꯍꯩꯔꯣꯏ ꯀꯥꯡꯂꯣꯟ ꯉꯥꯛꯄꯤꯒꯅꯤ꯫ ꯃꯍꯩꯒꯤ ꯀꯥꯡꯂꯣꯟ ꯑꯦꯖꯨꯀꯦꯁꯟ ꯁꯤꯁꯇꯦꯝꯕꯨ ꯁꯤꯡꯅꯕꯤꯒꯅꯨ, ꯑꯊꯨꯕ ꯃꯇꯝꯗ ꯑꯣꯖꯥ ꯑꯋꯥꯠꯄ ꯊꯥꯕꯤꯔꯛꯎ, ꯊꯥꯕꯤꯔꯛꯇꯕ ꯊꯣꯛꯂꯕꯗꯤ ꯃꯍꯩꯔꯣꯏꯁꯤꯡꯒꯤ ꯑꯣꯏꯕ ꯑꯀꯟꯕ ꯈꯣꯡꯖꯪ ꯂꯥꯛꯀꯅꯤ ꯍꯥꯏꯅ ꯐꯣꯡꯗꯣꯛꯈꯤ꯫ ꯇꯝꯖꯒꯦ, ꯑꯩꯈꯣꯏꯒꯤ ꯑꯋꯥꯠꯄ ꯑꯣꯖꯥ ꯊꯥꯕꯤꯔꯛꯎ ꯍꯥꯏꯖꯕꯅꯤ꯫ ꯑꯗꯨꯗ ꯉꯁꯤ ꯐꯥꯎꯕꯗ ꯆꯍꯤꯃꯨꯛ ꯑꯁꯤ, ꯉꯁꯤ ꯐꯥꯎꯕꯗ ꯏꯝꯐꯥꯜ ꯀꯣꯂꯦꯖꯀꯤ ꯋꯥꯠꯂꯤꯕ ꯑꯣꯖꯥꯁꯤ ꯊꯥꯕꯤꯔꯛꯇꯕꯒꯤ ꯃꯔꯝꯁꯨ ꯉꯁꯤꯒꯤ ꯃꯔꯤ ꯂꯩꯅꯕꯁꯤꯡꯅ ꯈꯪꯍꯟꯕꯤꯔꯛꯎ꯫ ꯑꯩꯈꯣꯏꯗ ꯀꯔꯤ ꯑꯋꯥꯠꯄ ꯂꯩꯕꯒꯤꯅꯣ, ꯀꯔꯤ ꯅꯨꯡꯉꯥꯏꯇꯕ ꯂꯩꯕꯒꯤꯅꯣ? ꯏꯝꯐꯥꯜ ꯀꯣꯂꯦꯖꯀꯤ ꯃꯍꯩꯔꯣꯏ ꯑꯃ ꯑꯣꯏꯅ ꯍꯥꯏꯖꯅꯤꯡꯉꯤꯕꯗꯤ, ꯏꯗꯨꯀꯦꯁꯟ ꯑꯃꯁꯨꯡ ꯐꯤꯂꯣꯁꯣꯐꯤ ꯗꯤꯄꯥꯔꯠꯃꯦꯟꯠꯀꯤ ꯑꯣꯖꯥ ꯋꯥꯠꯂꯤꯕꯁꯤꯡ ꯑꯁꯤ ꯌꯥꯝꯅ ꯑꯊꯨꯕ ꯃꯇꯝꯗ ꯃꯔꯤ ꯂꯩꯅꯕꯁꯤꯡꯅ ꯊꯥꯕꯤꯔꯛꯎ꯫ ꯃꯍꯩꯔꯣꯏꯁꯤꯡꯒꯤ ꯈꯜꯂꯒ ꯑꯊꯨꯕ ꯃꯇꯝꯗ ꯏꯝꯐꯥꯜ ꯀꯣꯂꯦꯖꯀꯤ ꯋꯥꯠꯂꯤꯕ ꯑꯣꯖꯥꯁꯤꯡ ꯑꯁꯤ ꯊꯥꯕꯤꯔꯛꯇꯕ ꯇꯥꯔꯒꯗꯤ, ꯏꯝꯐꯥꯜ ꯀꯣꯂꯦꯖꯀꯤ ꯃꯍꯩꯔꯣꯏꯁꯤꯡꯅ ꯑꯀꯟꯕ ꯈꯣꯡꯖꯪ ꯆꯪꯁꯤꯜꯂꯛꯅꯕ ꯁꯦꯝ ꯁꯥ